ꯇꯣꯝꯊꯤꯟ ꯑꯃꯗꯤ ꯃꯆꯥꯅꯨꯄꯥ ꯊꯣꯏꯕ, ꯃꯈꯣꯏ ꯑꯅꯤ ꯁꯅꯥ ꯀꯣꯅꯨꯡ ꯀꯥꯔꯨꯕ ꯑꯗꯨ ꯍꯜꯋꯥꯏꯔꯛꯂꯝꯃꯤ꯫ ꯑꯁꯨꯝꯅ ꯃꯄꯥ ꯃꯆꯥ ꯍꯜꯋꯥꯏꯔꯛꯄ ꯑꯁꯤꯗ ꯇꯣꯝꯊꯤꯟꯒꯤ ꯂꯣꯏꯅꯕꯤ ꯂꯦꯝꯕꯤꯅ ꯍꯦꯟꯖꯥꯡ ꯁꯦꯝꯅ ꯁꯦꯝꯅ ꯋꯥ ꯉꯥꯡꯉꯛꯂꯝꯃꯤ꯫ ꯃꯣꯏ ꯄꯥꯕꯨꯡ, ꯉꯁꯤꯗꯤ ꯈꯔ ꯊꯦꯡꯅ ꯍꯜꯋꯥꯏꯔꯛꯏꯁꯦ ꯁꯅꯥ ꯀꯣꯅꯨꯡꯗ ꯀꯔꯤ ꯀꯔꯤ ꯇꯧꯒꯦ? ꯃꯃꯥ, ꯍꯟꯗꯛꯁꯤ ꯁꯅꯥꯄꯥꯛ ꯂꯩꯄꯥꯛꯇ ꯆꯠꯄꯒꯤ ꯃꯇꯥꯡ ꯑꯗꯣ, ꯃꯗꯨ ꯈꯟꯅꯔꯨꯕ ꯑꯗꯨꯕꯨ ꯍꯥꯏꯐꯦꯠ ꯌꯥꯎꯔꯨꯕꯅꯤ꯫ ꯑꯗꯨꯒꯤꯅꯤ ꯊꯦꯡꯂꯛꯂꯤꯕ ꯑꯁꯦ꯫ ꯋꯥ ꯈꯟꯅꯕꯕꯨ ꯊꯦꯡꯅ ꯈꯟꯅꯔꯤꯕꯗꯨꯕꯨ ꯀꯔꯤꯒꯤꯅꯣ? ꯍꯩꯃꯥ, ꯌꯥꯗ ꯇꯧꯔꯤꯅꯤ ꯃꯃꯥ ꯅꯪꯕꯣ꯫ ꯋꯥ ꯈꯟꯅꯔꯤꯕ ꯑꯁꯤꯁꯨ ꯑꯩꯈꯣꯏꯒꯤ ꯁꯅꯥꯄꯥꯛ ꯂꯩꯄꯥꯛꯇ ꯆꯠꯀꯗꯧꯔꯤꯕꯁꯤꯡ ꯑꯩꯈꯣꯏ ꯈꯛꯇꯃꯛ ꯄꯨꯜꯂꯒ ꯈꯟꯅꯔꯤꯕꯅꯤꯅꯦ꯫ ꯑꯗꯣ ꯍꯌꯦꯡꯈꯩꯗꯤ ꯉꯟꯅ ꯍꯜꯋꯥꯏꯔꯛꯅꯕ ꯇꯧꯕꯤꯔꯛꯑꯣ꯫ ꯌꯥꯔꯦꯁꯦ ꯃꯃꯥ, ꯏꯟꯁꯥꯡ ꯁꯦꯝꯂꯤꯗꯣ ꯐꯖꯅ ꯁꯦꯝꯂꯣ, ꯑꯗꯨꯒ ꯆꯥꯛꯇꯣ ꯊꯨꯅ ꯊꯣꯡ, ꯉꯟꯅ ꯆꯥꯊꯣꯛꯂꯒ ꯇꯨꯝꯂꯁꯤ꯫ ꯀꯩꯗꯧꯔꯒꯦ ꯅꯪꯕꯣ? ꯂꯣꯏꯔꯅꯤꯗ ꯆꯥꯛꯀꯤꯗꯤ, ꯊꯣꯡꯕꯕꯨ ꯍꯧꯈ꯭ꯔꯗꯤ꯫ ꯑꯣ, ꯐꯔꯦ ꯐꯔꯦ꯫ ꯉꯁꯤꯗꯤ ꯆꯥꯛ ꯊꯣꯡꯂꯤꯕ ꯑꯁꯦ ꯌꯥꯝꯅ ꯊꯦꯡꯂꯦ꯫ ꯑꯩꯁꯨ ꯐꯤꯔꯣꯜ ꯑꯃꯨꯛꯇ ꯍꯣꯡꯗꯣꯛꯈꯤꯒꯦ꯫ ꯇꯣꯝꯊꯤꯟꯒꯤ ꯃꯆꯥꯅꯨꯄꯥ ꯊꯣꯏꯕ ꯑꯗꯨ ꯁꯅꯥ ꯀꯣꯅꯨꯡ ꯀꯥꯔꯨꯕꯒꯤ ꯁꯥꯐꯤ ꯑꯗꯨꯕꯨ ꯍꯣꯡꯗꯣꯛꯄ ꯂꯣꯏꯔꯒ ꯆꯥꯛꯈꯨꯝꯗ ꯆꯪꯉꯛꯂꯒ ꯐꯨꯡꯒꯥ ꯅꯥꯛꯇ ꯐꯝꯂꯝꯃꯤ꯫ ꯑꯗꯨꯒ ꯃꯆꯦꯗ ꯌꯦꯡꯉꯗꯨꯅ ꯑꯁꯨꯝꯅ ꯍꯥꯏꯔꯛꯂꯝꯃꯤ꯫ ꯏꯆꯦ, ꯉꯁꯤꯗꯤ ꯄꯥꯎ ꯑꯃ ꯇꯥꯔꯛꯏꯗ, ꯅꯅꯥꯎꯒꯤ ꯅꯥꯀꯣꯡꯁꯤꯅ꯫ ꯀꯔꯤꯅꯣ? ꯂꯥꯛꯄꯒ ꯑꯃꯨꯛ ꯑꯩꯉꯣꯟꯗ ꯂꯛꯅꯕ ꯍꯧꯔꯛꯑꯕꯣ? ꯏꯃꯥꯒꯤ ꯃꯥꯡꯗ ꯍꯥꯏꯔꯛꯑꯒꯦ, ꯌꯥꯔꯕꯣ? ꯍꯥꯏꯒꯗꯕ ꯋꯥꯗꯣ ꯀꯣꯛ ꯍꯥꯏꯔꯣ, ꯑꯃꯨꯛ ꯈꯥꯏꯔꯒ ꯂꯩꯔꯦ꯫ ꯏꯃꯥ, ꯉꯁꯥꯏꯅꯦ, ꯑꯩꯅ ꯑꯩꯈꯣꯏꯒꯤ ꯑꯉꯝꯕꯒ ꯏꯅꯤꯡꯊꯧꯒꯤ ꯃꯅꯥꯛꯇ ꯆꯠꯄꯗ ꯃꯖꯥ ꯏꯕꯦꯝꯃꯒ ꯃꯥꯒꯤ ꯃꯇꯥꯔꯣꯏꯁꯤꯡꯒ ꯋꯥꯔꯤ ꯁꯥꯟꯅꯔꯝꯕꯗ ꯇꯥꯔꯛꯄꯅꯦ꯫ ꯑꯩꯈꯣꯏꯒꯤ ꯏꯆꯦꯁꯤꯅ ꯃꯖꯥ ꯏꯕꯨꯡꯉꯣ ꯌꯥꯏꯃ, ꯍꯧꯖꯤꯛꯅ ꯂꯥꯡꯖꯤꯡ ꯄꯨꯔꯦꯜ ꯑꯣꯏꯔꯤꯕꯗꯣ ꯏꯆꯦꯅ ꯄꯥꯝꯃꯦ ꯍꯥꯏꯅꯕꯗꯣ ꯇꯥꯔꯛꯑꯦ ꯏꯃꯥ꯫ ꯅꯠꯇꯦ, ꯑꯩꯈꯣꯏ ꯏꯆꯦꯁꯦ ꯃꯖꯥ ꯏꯕꯨꯡꯉꯣ ꯌꯥꯏꯃꯗꯣ ꯇꯁꯦꯡꯅ ꯄꯥꯝꯃꯤꯔꯥꯕ? ꯋꯥꯐꯝ ꯑꯁꯤꯗ ꯃꯃꯥ ꯂꯦꯝꯕꯤꯗꯨ ꯌꯥꯝꯅ ꯉꯛꯅ ꯃꯆꯥꯅꯨꯄꯤꯗ ꯌꯦꯡꯉꯛꯂꯝꯃꯤ꯫ ꯂꯥꯡꯂꯦꯟꯁꯨ ꯏꯀꯥꯏꯕꯣꯏ ꯀꯔꯤꯕꯣꯏ ꯇꯧꯗꯨꯅ ꯏꯛ ꯑꯥ ꯇꯧꯗꯨꯅ ꯈꯨꯝꯃꯛꯂꯝꯃꯤ꯫ ꯀꯗꯥꯏꯗꯩꯅꯣꯗ? ꯅꯪꯅ ꯁꯦꯔꯥꯟ ꯇꯨꯔꯥꯟ ꯇꯥꯔꯛꯄ ꯑꯣꯏꯔꯝꯅꯤ꯫ ꯀꯃꯥꯏꯅ ꯅꯤꯡꯊꯧꯒꯤ ꯃꯆꯥꯅꯨꯄꯥꯕꯨ ꯑꯩꯅ ꯀꯃꯥꯏ ꯄꯥꯝꯗꯣꯏꯅꯣ? ꯏꯆꯦ, ꯍꯥꯏꯖꯅꯅꯨꯗ꯫ ꯍꯟꯗꯛ ꯑꯩꯈꯣꯏꯅ ꯅꯣꯡꯆꯨꯞ ꯂꯩꯕꯥꯛꯇ ꯂꯥꯟ ꯆꯠꯂꯤꯉꯩꯗꯨꯗ ꯏꯆꯦꯒ ꯃꯖꯥ ꯏꯕꯦꯝꯃꯒ ꯂꯩꯕꯗꯣ, ꯏꯆꯦꯅ ꯋꯥꯔꯤ ꯁꯥꯟꯅꯕꯗ ꯍꯥꯏꯔꯝꯕꯗꯨꯅ ꯉꯁꯥꯏ ꯍꯥꯏꯅꯍꯧꯔꯤꯅꯦ꯫ ꯊꯣꯏꯕ, ꯐꯥꯒꯤ ꯇꯧꯅꯔꯤ ꯑꯣꯏꯔꯝꯅꯤꯀꯣ꯫ ꯍꯥꯏꯐꯦꯠ ꯋꯥꯔꯤ ꯁꯥꯟꯅꯕꯗ ꯇꯥꯍꯧꯕꯗꯨꯗ ꯁꯦꯔꯥꯟ ꯇꯨꯔꯥꯟ ꯇꯥꯔꯛꯄ ꯑꯣꯏꯔꯝꯅꯤ꯫ ꯌꯥꯔꯦ ꯏꯆꯦ, ꯑꯣꯏꯗꯕ ꯉꯥꯡꯒꯅꯨ꯫ ꯏꯆꯥꯕꯨ, ꯅꯅꯥꯎꯅ ꯍꯥꯏꯔꯤꯕ ꯋꯥꯁꯤꯕꯨ ꯆꯨꯝꯕ꯭ꯔꯅꯦ? ꯁꯦꯡꯅ ꯑꯗꯨꯝ ꯍꯥꯏꯌꯨ, ꯏꯀꯥꯏꯗꯕꯤꯗ꯫ ꯏꯃꯥ ꯀꯩꯁꯨ ꯁꯥꯎꯔꯣꯏꯗ꯫ ꯏꯃꯥ, ꯑꯁ, ꯀꯣꯟꯅ ꯋꯥꯔꯤ ꯁꯥꯔꯁꯤꯕ꯫ ꯑꯩꯈꯣꯏ ꯄꯥꯕꯅ ꯇꯥꯈꯤꯅꯤꯝꯅꯤ꯫ ꯄꯥꯕꯅ ꯇꯥꯔꯗꯤ ꯌꯥꯝ ꯏꯀꯥꯏꯖꯩꯀꯣ꯫ ꯁꯥꯎꯁꯨ ꯁꯥꯎꯔꯛꯀꯗꯕ ꯃꯥꯜꯂꯦꯕ꯫ ꯍꯦꯔꯥ, ꯑꯗꯨꯒꯤꯕꯨ ꯅꯣꯏ ꯄꯥꯕ ꯁꯥꯎꯔꯣꯏ꯫ ꯑꯩ ꯅꯣꯏ ꯄꯥꯕꯒꯤ ꯃꯒꯨꯜ ꯈꯪꯉꯤ꯫ ꯁꯤ, ꯑꯁꯦꯡꯕ ꯍꯥꯏꯔꯛꯑꯣꯕ꯫ ꯇꯟꯖꯥ ꯑꯁꯤꯗ ꯃꯄꯥꯁꯨ ꯐꯤ ꯍꯣꯡꯗꯣꯛꯎꯔꯒ ꯊꯣꯛꯂꯛꯂꯗꯨꯅ ꯐꯨꯡꯒꯥ ꯅꯥꯛꯇ ꯐꯝꯊꯔꯛꯂꯝꯃꯤ꯫ ꯍꯥꯏ ꯍꯥꯏ, ꯀꯩꯗꯧꯔꯒꯦꯅꯦ ꯅꯈꯣꯏꯕꯣ? ꯑꯩꯅ ꯍꯦꯛ ꯊꯣꯛꯂꯛꯄꯒ ꯅꯃꯥ ꯅꯆꯥ ꯋꯥꯔꯤ ꯁꯥꯟꯅꯕꯒ ꯈꯪꯂꯦꯞ ꯂꯦꯞꯈ꯭ꯔꯤꯕ ꯑꯗꯨꯅ? ꯅꯠꯇꯦꯅꯦ, ꯏꯆꯥꯅ ꯍꯧꯖꯤꯛ ꯍꯥꯏꯒꯦ ꯇꯧꯔꯤꯕ ꯋꯥ ꯑꯗꯨꯕꯨ ꯀꯔꯤꯅꯣ ꯍꯥꯏꯔꯣꯗꯅ꯫ ꯏꯄꯥ ꯀꯔꯤꯁꯨ ꯁꯥꯎꯕꯤꯔꯣꯏꯗ꯫ ꯍꯥꯏꯔꯣ ꯏꯆꯦ, ꯍꯧꯖꯤꯛꯇꯤ ꯑꯩꯈꯣꯏ ꯄꯥꯕꯅꯁꯨ ꯁꯥꯎꯔꯔꯣꯏꯗꯕꯅꯤꯅ꯫ ꯄꯥꯕ, ꯑꯩꯈꯣꯏ ꯊꯣꯏꯕꯅ ꯇꯥꯔꯛꯏꯕ ꯋꯥꯁꯤ ꯑꯆꯨꯝꯕꯅꯤ꯫ ꯑꯩꯅ ꯃꯖꯥ ꯏꯕꯦꯝꯃꯗꯁꯨ ꯍꯥꯏꯗꯨꯅ ꯈꯪꯍꯜꯂꯝꯂꯕꯅꯤ꯫ ꯃꯖꯥ ꯏꯕꯦꯝꯃꯗꯤ ꯀꯔꯤ ꯍꯥꯏꯔꯛꯏ? ꯌꯥꯝꯅ ꯍꯔꯥꯎꯅ ꯑꯩꯅ ꯑꯣꯏꯅ ꯄꯥꯝꯃꯤ, ꯅꯨꯡꯁꯤ ꯍꯥꯏꯖꯜꯂꯨ, ꯐꯣꯡꯗꯣꯛꯑꯣ ꯍꯥꯏꯔꯛꯏ꯫ ꯑꯣ, ꯁꯦ, ꯁꯦ, ꯁꯦ꯫ ꯏꯀꯥꯏꯒꯅꯨꯁꯦ꯫ ꯏꯆꯥꯕꯨ ꯀꯔꯤꯒꯤ ꯏꯀꯥꯏꯒꯗꯧꯔꯤꯕꯅꯣ? ꯏꯄꯥꯅ ꯍꯌꯦꯡ ꯇꯟꯖꯥ ꯐꯪꯕ ꯃꯤꯀꯨꯞꯇ ꯏꯇꯥꯎ ꯅꯤꯡꯊꯧꯗ ꯍꯥꯏꯐꯦꯠ ꯀꯥꯡꯊꯣꯛꯀꯦ꯫ ꯃꯣꯏ ꯄꯥꯕꯨꯡ, ꯍꯥꯏꯕꯗ ꯃꯑꯣꯡ ꯌꯦꯡꯂꯒ ꯍꯥꯏꯕꯤꯌꯨꯀꯣ꯫ ꯍꯌꯦꯡ ꯍꯥꯏꯔꯨꯔꯒ ꯇꯥꯊꯤ ꯇꯥꯊꯤ ꯉꯥꯡꯂꯛꯂꯒ ꯌꯥꯔꯛꯇ꯭ꯔꯕꯗꯤ ꯑꯃꯨꯛ ꯃꯌꯥꯝ ꯃꯥꯡꯗ ꯆꯣꯞꯅꯤ꯫ ꯑꯗꯨꯕꯨ ꯋꯥꯐꯝ ꯑꯗꯨꯗꯤ ꯃꯌꯥꯝ ꯃꯥꯡꯗꯗꯤ ꯍꯥꯏꯕ ꯌꯥꯗꯕꯅꯤꯅ ꯍꯥꯏꯔꯣꯏꯗ ꯃꯃꯥ꯫ ꯑꯗꯨꯒ ꯑꯃꯨꯛꯁꯨ ꯌꯥꯔꯛꯀꯅꯤ ꯈꯜꯂꯦ ꯏꯇꯥꯎ ꯅꯤꯡꯊꯧꯅ꯫ ꯏꯀꯥꯏꯗꯅ ꯆꯪꯈ꯭ꯔꯦ ꯑꯩꯈꯣꯏ ꯆꯦꯁꯦ꯫ ꯃꯃꯥ, ꯅꯆꯥꯁꯤ ꯏꯀꯥꯏꯗꯅ ꯆꯪꯈ꯭ꯔꯦꯅꯦ꯫ ꯇꯧꯔꯤꯁꯤ ꯌꯦꯡꯉꯨꯅꯦ ꯑꯃꯨꯛꯇ꯫ ꯑꯣ, ꯁꯦ, ꯁꯦ꯫ ꯐꯔꯦ, ꯐꯔꯦ꯫ ꯑꯩꯁꯨ ꯉꯥꯏꯍꯥꯛ ꯍꯤꯞꯂꯨꯈꯤꯒꯦꯀꯣ꯫ ꯍꯛꯆꯥꯡꯀꯥꯁꯦ ꯄꯨꯡꯇꯦꯛ ꯇꯦꯛꯑꯦ ꯃꯃꯥ꯫ ꯍꯣꯏ ꯃꯣꯏ ꯄꯥꯕꯨꯡ, ꯄꯣꯊꯥꯕꯤꯔꯨꯔꯣ꯫ ꯑꯁꯨꯝꯅ ꯅꯨꯃꯤꯠ ꯈꯔꯅꯤꯒꯤ ꯃꯇꯨꯡ ꯅꯣꯡꯆꯨꯞꯂꯣꯝꯒꯤ ꯈꯦꯜꯇꯥ ꯂꯩꯕꯥꯛꯇꯅꯤ꯫ ꯉꯝꯈꯩ ꯃꯌꯥꯗ ꯂꯩꯔꯤꯕ ꯃꯩꯇ꯭ꯔꯄꯥꯛꯀꯤ ꯂꯥꯟꯃꯤ ꯇꯦꯡꯒꯣꯜ ꯑꯅꯤꯗꯨꯒꯤ ꯂꯨꯆꯤꯡꯕ ꯊꯣꯏꯕ ꯏꯕꯨꯡꯉꯣ, ꯃꯈꯣꯏ ꯑꯅꯤ ꯑꯗꯨ ꯂꯂꯣꯟ ꯏꯇꯤꯛꯀꯤ ꯄꯣꯠꯆꯩ ꯄꯨꯔꯛꯏꯕꯁꯤꯡ ꯑꯗꯨ ꯃꯁꯤꯡ ꯊꯤꯔꯒ ꯊꯝꯃꯝꯃꯤ꯫ ꯏꯇꯥꯎ, ꯈꯔꯗꯤ ꯌꯥꯝꯃꯤꯅꯦ ꯑꯩꯈꯣꯏ ꯂꯝꯗꯒꯤ ꯄꯣꯔꯛꯏꯕꯁꯤꯡꯁꯦ꯫ ꯅꯠꯇꯦ, ꯁꯤꯁꯤꯡꯁꯤꯕꯨ ꯂꯩꯕꯥꯛꯁꯤꯒꯤ ꯅꯤꯡꯊꯧꯁꯤꯅ ꯄꯥꯝꯗꯣꯏꯖꯥꯠꯂꯣ ꯏꯇꯥꯎ? ꯈꯪꯗ꯭ꯔꯦꯗ ꯃꯗꯨꯗꯤ ꯏꯇꯥꯎ꯫ ꯑꯗꯨꯗꯤ ꯂꯩꯕꯥꯛ ꯑꯁꯤꯒꯤ ꯅꯤꯡꯊꯧꯒꯤ ꯋꯥꯈꯜ ꯇꯥꯔꯦꯗꯅ꯫ ꯑꯉꯝꯕ, ꯑꯩꯈꯣꯏꯅ ꯄꯨꯔꯛꯏꯕ ꯄꯣꯠ ꯆꯩꯁꯤꯡꯁꯦ ꯃꯈꯣꯏꯅ ꯂꯥꯛꯑꯒ ꯂꯧꯒꯗꯣꯏꯔꯣ? ꯍꯥꯏ, ꯂꯥꯟꯃꯤ, ꯃꯈꯣꯏꯒꯤ ꯂꯂꯣꯟ ꯏꯇꯤꯛ ꯇꯧꯕ ꯃꯤꯑꯣꯏꯁꯤꯡꯒ ꯂꯩꯄꯥꯛꯀꯤ ꯅꯤꯡꯊꯧꯒ ꯄꯨꯟꯅ ꯂꯥꯛꯀꯅꯤꯀꯣ꯫ ꯑꯗꯨꯒ ꯄꯣꯠꯆꯩꯁꯤꯡ ꯑꯗꯣ ꯌꯦꯡꯂꯕ ꯃꯇꯨꯡ ꯂꯧꯈꯤꯒꯗꯧꯔꯤꯕꯅꯦ꯫ ꯑꯗꯨꯗꯤ ꯂꯩꯕꯥꯛ ꯑꯁꯤꯒꯤ ꯅꯤꯡꯊꯧꯗ ꯄꯥꯎꯗꯤ ꯄꯤꯕꯤꯈ꯭ꯔꯕ꯭ꯔꯥ, ꯑꯉꯝꯕ? ꯄꯤꯈ꯭ꯔꯕꯅꯦ, ꯄꯤꯈ꯭ꯔꯕꯅꯦ꯫ ꯉꯁꯥꯏ ꯑꯌꯨꯛꯅ ꯄꯤꯈ꯭ꯔꯕꯅꯦ꯫ ꯍꯌꯦꯡꯗꯤ ꯃꯈꯣꯏ ꯁꯣꯏꯗꯅ ꯂꯥꯛꯂꯅꯤ꯫ ꯑꯣ, ꯑꯗꯣ ꯑꯉꯝꯕ, ꯑꯩꯈꯣꯏꯒꯤ ꯏꯅꯤꯡꯊꯧꯅ ꯏꯔꯛꯏꯕ ꯄꯣꯠ ꯆꯩꯁꯤꯡ ꯑꯗꯣ ꯂꯩꯕꯥꯛꯁꯤꯗꯒꯤ ꯑꯃꯨꯛ ꯑꯩꯈꯣꯏꯅ ꯂꯩꯔꯒ ꯄꯨꯈꯤꯗꯧꯔꯤꯕꯅꯤꯅꯦ꯫ ꯃꯥꯅꯦ, ꯃꯥꯅꯦ, ꯄꯨꯈꯤꯒꯗꯕꯅꯦ꯫ ꯅꯨꯃꯤꯠ ꯈꯔꯅꯤꯗꯤ ꯂꯩꯗꯧꯔꯤꯅꯤ ꯇꯧꯔꯤꯁꯦ, ꯃꯐꯝꯁꯤꯗꯒꯤ ꯂꯩꯔꯒ ꯄꯨꯈꯤꯒꯗꯕ ꯄꯣꯠ ꯆꯩꯁꯤꯡ ꯌꯧꯔꯛꯇ꯭ꯔꯤꯐꯥꯎ꯫ ꯑꯗꯨꯕꯨꯗꯤ ꯏꯅꯥꯎ, ꯉꯥꯏꯕ ꯑꯣꯏꯅ ꯅꯨꯃꯤꯠ ꯈꯔꯅꯤꯗꯤ ꯂꯩꯊꯣꯛꯄ ꯍꯥꯏꯕꯗꯨꯅꯤꯗ꯫ ꯍꯣꯏ ꯑꯉꯝꯕ, ꯂꯩꯊꯣꯛꯄ ꯇꯥꯕꯅꯤ꯫ ꯁꯣꯝꯗꯅ ꯃꯩꯇ꯭ꯔꯄꯥꯛꯀꯤ ꯅꯤꯡꯊꯧ ꯊꯣꯡꯉꯝꯕ ꯑꯗꯨ ꯃꯍꯥꯛꯀꯤ ꯂꯥꯟꯃꯤ ꯃꯌꯥꯝꯒ ꯂꯣꯏꯅꯅ ꯁꯅꯥꯄꯥꯛ ꯂꯩꯕꯥꯛꯇ ꯃꯤꯐꯝ ꯇꯧꯒꯗꯕ ꯍꯌꯦꯡꯅꯤ ꯍꯥꯏꯕ ꯅꯨꯃꯤꯠ ꯑꯗꯨꯒꯤ ꯅꯣꯡꯃ ꯋꯥꯠꯂꯤꯕ ꯀꯥꯟꯗ ꯌꯧꯔꯛꯂꯗꯨꯅ ꯂꯩꯔꯝꯃꯤ꯫ ꯁꯅꯥꯄꯥꯛ ꯂꯩꯕꯥꯛꯀꯤ ꯅꯤꯡꯊꯧ ꯀꯣꯏꯔꯦꯡꯁꯨ ꯅꯤꯡꯊꯧ ꯊꯣꯡꯉꯝꯕꯕꯨ ꯇꯔꯥꯝꯅ ꯑꯣꯛꯂꯒ ꯀꯧꯁꯜꯂꯝꯃꯤ꯫ ꯏꯇꯥꯎ ꯅꯤꯡꯊꯧ, ꯍꯥꯏꯅꯈꯤꯕ ꯃꯇꯝ ꯀꯥꯏꯗꯅ ꯌꯧꯕꯤꯔꯛꯄ ꯑꯁꯦ ꯅꯇꯥꯎ ꯌꯥꯝꯅ ꯄꯦꯟꯖꯔꯦ꯫ ꯑꯗꯣ ꯏꯇꯥꯎ ꯅꯤꯡꯊꯧ, ꯑꯇꯩ ꯅꯤꯡꯊꯧꯁꯤꯡꯗꯤ ꯂꯥꯛꯅꯈ꯭ꯔꯕ꯭ꯔꯥ? ꯑꯃꯠꯇ ꯎꯗꯦ꯫ ꯅꯠꯇ꯭ꯔꯒꯅ ꯑꯩꯅ ꯉꯟꯅ ꯌꯧꯔꯛꯂꯤꯕ ꯖꯥꯠꯂꯣ, ꯏꯇꯥꯎ? ꯍꯣꯏ, ꯏꯇꯥꯎ꯫ ꯌꯧꯔꯛꯄꯒꯤꯗꯤ ꯅꯤꯡꯊꯧ ꯑꯅꯤ ꯑꯍꯨꯝꯗꯤ ꯌꯧꯔꯛꯂꯒ ꯂꯩꯔꯕꯅꯤ꯫ ꯑꯩꯅ ꯃꯥꯒꯤ ꯃꯥꯒꯤ ꯂꯩꯐꯝ ꯄꯤꯕ ꯀꯥꯁꯤꯡ ꯑꯗꯨꯗ ꯉꯥꯏꯍꯥꯛ ꯄꯣꯊꯥꯔꯨꯅꯕ ꯂꯩꯍꯟꯈ꯭ꯔꯕꯅꯤ꯫ ꯑꯗꯨꯗꯤ ꯑꯩꯁꯤ ꯈꯔ ꯊꯦꯡꯕ ꯍꯥꯏꯕꯗꯨ ꯑꯣꯏꯔꯦꯅꯦꯀꯣ, ꯏꯇꯥꯎ꯫ ꯀꯗꯥꯏꯗꯒꯤ, ꯀꯗꯥꯏꯗꯒꯤ, ꯏꯇꯥꯎ? ꯑꯗꯨꯕꯨ ꯏꯇꯥꯎ, ꯂꯪꯖꯤꯡ ꯄꯨꯔꯦꯜꯒ ꯌꯥꯎꯔꯛꯇꯕ꯭ꯔꯣ? ꯑꯃꯠꯇ ꯎꯗꯦꯗ꯫ ꯏꯇꯥꯎ, ꯑꯃꯠꯇ ꯌꯥꯎꯔꯛꯇ꯭ꯔꯦ꯫ ꯑꯩꯒꯤ ꯂꯥꯟꯃꯤ ꯃꯌꯥꯝꯁꯤꯡ ꯑꯁꯤꯒ ꯑꯩꯒ ꯈꯛꯇꯃꯛ ꯂꯥꯛꯑꯦ꯫ ꯏꯇꯥꯎꯒꯤ ꯏꯆꯥꯅꯨꯄꯥ ꯑꯅꯤꯗꯣ, ꯃꯈꯣꯏꯁꯨ ꯌꯥꯎꯔꯛꯂꯕꯗꯤ ꯐꯒꯗꯕꯅꯤ꯫ ꯍꯌꯦꯡꯒꯤ ꯃꯤꯐꯝ ꯑꯁꯦ ꯃꯁꯤꯕꯨ ꯌꯥꯎꯔꯒ ꯃꯈꯣꯏꯁꯨ ꯈꯪꯖꯍꯧꯅꯕ꯫ ꯏꯇꯥꯎ, ꯃꯈꯣꯏꯒꯤꯁꯨ ꯃꯇꯝ ꯂꯥꯛꯑꯒ ꯈꯪꯖꯁꯅꯤꯗ꯫ ꯍꯌꯦꯡ ꯑꯩꯅ ꯁꯤꯗꯒꯤ ꯍꯋꯥꯏꯈꯤꯕꯒ ꯑꯗꯨꯝ ꯈꯪꯉꯅꯤꯗ, ꯏꯇꯥꯎ꯫ ꯍꯣꯏꯗ, ꯏꯇꯥꯎ, ꯑꯗꯨꯕꯨꯗꯤ ꯆꯨꯝꯃꯤ꯫ ꯑꯗꯨꯗ ꯌꯥꯔꯦꯁꯦ, ꯏꯇꯥꯎ꯫ ꯐꯔꯦ, ꯏꯇꯥꯎꯁꯨ ꯂꯝꯁꯥꯡ ꯂꯥꯛꯄꯒꯤ ꯑꯣꯟꯊꯣꯛꯅ ꯋꯥꯔꯝꯂꯒꯅꯤ꯫ ꯏꯇꯥꯎꯒꯤ ꯂꯩꯐꯝ ꯃꯐꯝ ꯅꯇꯥꯎ ꯑꯩꯍꯥꯛ ꯇꯥꯛꯆꯔꯒꯦ꯫ ꯂꯦꯡꯊꯣꯛꯄꯤꯔꯛꯁꯤꯗꯣ꯫ ꯐꯒꯅꯤ, ꯏꯇꯥꯎ, ꯇꯥꯛꯄꯤꯔꯣ꯫ ꯑꯁꯨꯝꯅ ꯅꯤꯡꯊꯧ ꯀꯣꯏꯔꯦꯡꯅ ꯅꯤꯡꯊꯧ ꯊꯣꯉꯝꯕ ꯍꯣꯏꯗꯨ ꯂꯩꯐꯝ ꯇꯥꯛꯄꯤꯔꯗꯨꯅ ꯄꯣꯊꯥꯍꯜꯂꯝꯃꯤ꯫ ꯅꯤꯡꯊꯧ ꯀꯣꯏꯔꯦꯡꯒꯤ ꯃꯆꯥꯅꯨꯄꯤ ꯊꯣꯏꯕꯤ ꯃꯄꯥ ꯅꯤꯡꯊꯧꯒꯤ ꯃꯅꯥꯛꯇ ꯂꯥꯛꯂꯗꯨꯅ ꯑꯁꯨꯝꯅ ꯋꯥ ꯍꯪꯉꯝꯃꯤ꯫ ꯏꯄꯥ ꯅꯤꯡꯊꯧ, ꯍꯧꯖꯤꯛꯀꯤꯗꯨ ꯀꯔꯤ ꯂꯩꯕꯥꯛꯀꯤ ꯅꯤꯡꯊꯧ ꯑꯣꯏꯗꯧꯔꯤꯕꯅꯣ? ꯍꯧꯖꯤꯛꯀꯤ ꯅꯤꯡꯊꯧ ꯑꯗꯨꯔꯣ? ꯃꯩꯇ꯭ꯔꯕꯥꯛ ꯂꯩꯕꯥꯛꯀꯤ ꯅꯤꯡꯊꯧꯅꯤ꯫ ꯑꯗꯨꯗꯤ ꯃꯊꯧꯅꯥ ꯌꯥꯝꯅ ꯐꯕ, ꯁꯥ ꯂꯥꯟꯗ ꯑꯗꯨꯛꯀꯤ ꯃꯇꯤꯛ ꯍꯩ ꯍꯥꯏꯕ ꯅꯤꯡꯊꯧ ꯊꯣꯉꯝꯕ ꯍꯥꯏꯕꯗꯨꯔꯣ? ꯃꯥꯅꯤ, ꯃꯥꯅꯤ, ꯏꯆꯥ ꯊꯣꯏꯕꯤ, ꯃꯍꯥꯛ ꯑꯗꯨꯅꯤ꯫ ꯑꯍꯟ ꯑꯣꯏꯖꯔꯁꯨ ꯆꯨꯝ ꯐꯤꯔꯥꯜ ꯆꯥꯅ, ꯃꯇꯤꯛ ꯃꯒꯨꯟ ꯂꯩꯅ ꯎꯏꯅꯦ, ꯏꯄꯥ ꯅꯤꯡꯊꯧ꯫ ꯑꯁꯤꯅꯅꯤ ꯌꯦꯛꯅꯕ ꯂꯥꯟꯃꯤꯁꯤꯡꯅ ꯃꯍꯥꯛꯄꯨ ꯎꯕꯗ ꯃꯀꯂꯥꯞꯀ ꯊꯛ ꯊꯛ ꯅꯤꯛꯄ ꯃꯈꯩ ꯀꯤꯅꯔꯤꯕ ꯑꯁꯤ꯫ ꯑꯗꯣ ꯏꯄꯥ ꯅꯤꯡꯊꯧ, ꯅꯆꯥꯁꯦ ꯍꯌꯦꯡ ꯑꯩꯈꯣꯏꯒꯤ ꯂꯣꯛꯄꯥꯠꯇ ꯉꯥ ꯐꯥꯕ ꯀꯨꯝꯖꯔꯨꯈꯤꯒꯦ꯫ ꯑꯌꯥꯕ ꯄꯤꯅꯕꯤꯌꯣ꯫ ꯌꯥꯔꯣꯏ, ꯏꯆꯥ ꯊꯣꯏꯕꯤ꯫ ꯏꯄꯥꯕꯨ ꯋꯥ ꯌꯥꯝꯅ ꯉꯥꯡꯍꯜꯂꯛꯀꯅꯨ꯫ ꯍꯌꯦꯡ ꯑꯁꯤꯗ ꯀꯔꯤ ꯂꯩ ꯍꯥꯏꯕ ꯅꯍꯥꯛ ꯈꯪꯅ ꯈꯪꯅ ꯍꯪꯂꯤꯕ ꯑꯗꯨꯕꯨ ꯀꯔꯤꯒꯤꯅꯣ? ꯁꯨꯝ ꯌꯥꯔꯛꯀꯗ꯭ꯔꯅ ꯍꯪꯕꯅꯤꯗ, ꯏꯄꯥ ꯅꯤꯡꯊꯧ꯫ ꯌꯥꯔꯣꯏꯗꯕ ꯄꯣꯠꯇ ꯍꯟꯖꯤꯟ ꯍꯟꯖꯤꯟ ꯍꯪꯒꯅꯨ, ꯏꯆꯥ ꯊꯣꯏꯕꯤ꯫ ꯏꯄꯥꯅ ꯍꯌꯦꯡ ꯅꯣꯡꯃ ꯑꯌꯥꯕ ꯑꯃ ꯄꯤꯔꯒꯦ꯫ ꯆꯠꯂꯣ, ꯆꯠꯂꯣ, ꯅꯇꯥꯁꯤꯡꯒ ꯂꯩꯃꯤꯟꯅꯔꯨꯔꯣ꯫ ꯍꯣꯏ, ꯏꯄꯥ ꯅꯤꯡꯊꯧ꯫ ꯑꯁꯨꯝꯅ ꯅꯨꯃꯤꯠ ꯑꯁꯤꯒꯤ ꯅꯨꯃꯤꯗꯥꯡ ꯋꯥꯏꯔꯝ ꯐꯥꯎꯕꯒꯤ ꯃꯅꯨꯡ ꯑꯁꯤꯗ ꯑꯇꯣꯞꯄ ꯂꯩꯕꯥꯛ ꯇꯔꯨꯛꯀꯤ ꯅꯤꯡꯊꯧꯁꯤꯡ ꯑꯗꯨ ꯃꯥꯒꯤ ꯃꯥꯒꯤ ꯂꯥꯟꯃꯤꯁꯤꯡꯒ ꯂꯣꯏꯅꯔꯗꯨꯅ ꯁꯅꯥꯄꯥꯛ ꯂꯩꯕꯥꯛꯀꯤ ꯁꯅꯥ ꯀꯣꯅꯨꯡ ꯌꯧꯔꯛꯂꯝꯃꯤ꯫ ꯃꯊꯪꯒꯤ ꯅꯨꯃꯤꯠꯀꯤ ꯑꯌꯨꯛ ꯑꯉꯟꯕꯗ ꯅꯤꯡꯊꯧ ꯀꯣꯏꯔꯦꯡ ꯑꯗꯨ ꯃꯥꯒꯤ ꯂꯥꯡꯖꯤꯡ ꯄꯨꯔꯦꯜꯒ ꯎꯅꯔꯗꯨꯅ ꯋꯥꯔꯤ ꯁꯥꯟꯅꯔꯝꯃꯤ꯫ ꯂꯥꯡꯖꯤꯡ ꯄꯨꯔꯦꯜ ꯑꯉꯝꯕ, ꯉꯁꯤꯒꯤ ꯊꯧꯔꯝ ꯑꯗꯨꯒꯤ ꯅꯤꯡꯊꯧꯁꯤꯡꯒꯤ ꯐꯝꯐꯝ ꯂꯥꯡꯁꯤꯡ ꯑꯗꯣ ꯅꯍꯥꯛꯅ ꯐꯖꯅ ꯁꯦꯝ ꯁꯥꯔꯕ ꯅꯠꯇ꯭ꯔꯣ? ꯍꯣꯏ, ꯅꯤꯡꯊꯧ꯫ ꯅꯅꯥꯏꯅ ꯉꯔꯥꯡ ꯑꯗꯨꯝ ꯂꯣꯏꯅꯃꯛ ꯁꯦꯝꯕ ꯁꯥꯕ ꯂꯣꯏꯔꯒ ꯊꯝꯃꯕꯅꯤ꯫ ꯑꯗꯨꯒ ꯐꯝꯅꯥꯏꯕ ꯑꯉꯝ ꯑꯊꯧ ꯃꯣꯏ ꯈꯔꯁꯨ ꯃꯇꯦꯡ ꯄꯥꯡꯂꯗꯨꯅ ꯌꯥꯎꯕꯤꯔꯛꯏꯗꯣ, ꯏꯅꯤꯡꯊꯧ꯫ ꯐꯔꯦ, ꯐꯔꯦ꯫ ꯑꯗꯣ ꯂꯥꯟꯃꯤꯁꯤꯡꯗꯤ ꯃꯈꯣꯏ ꯃꯈꯣꯏꯒꯤ ꯃꯊꯧ ꯂꯣꯏꯅꯃꯛ ꯍꯧꯅꯈ꯭ꯔꯕ ꯅꯠꯇ꯭ꯔꯣ? ꯍꯥꯟꯅꯒꯤ ꯂꯥꯟꯃꯤ ꯃꯁꯤꯡꯗꯒꯤ ꯍꯦꯟꯒꯠꯅ? ꯍꯣꯏ, ꯅꯤꯡꯊꯧ꯫ ꯑꯗꯨ ꯃꯤꯐꯝ ꯑꯁꯤ ꯀꯔꯝ ꯀꯥꯟꯗꯒꯤ ꯍꯧꯒꯗꯕꯅꯣ, ꯅꯤꯡꯊꯧ? ꯉꯥꯏꯍꯥꯛ ꯂꯩꯕꯒ ꯑꯗꯨꯝ ꯍꯧꯔꯗꯕꯅꯤ, ꯑꯉꯝꯕ꯫ ꯁꯦ, ꯑꯗꯨꯕꯨ ꯍꯣꯔꯦꯟ ꯃꯤꯐꯝ ꯍꯦꯛ ꯍꯧꯈꯤꯕꯒ ꯑꯩꯈꯣꯏꯒꯤ ꯂꯥꯟꯃꯤꯁꯤꯡ ꯆꯦꯛꯁꯤꯟꯅ ꯂꯩꯅꯍꯜꯂꯨꯀꯣ꯫ ꯃꯔꯝꯗꯤ ꯍꯣꯔꯦꯟꯗꯤ ꯁꯣꯏꯗꯅ ꯂꯩꯕꯥꯛ ꯄꯨꯟꯁꯤꯟꯕꯒꯤ ꯃꯇꯥꯡꯗ ꯈꯔ ꯃꯌꯥꯝ ꯑꯁꯦ ꯅꯤꯡꯉꯥꯏ ꯁꯪꯗꯥꯟꯅꯔꯛꯀꯗꯧꯔꯤꯕꯅꯤ꯫ ꯅꯤꯡꯉꯥꯏ ꯁꯪꯗꯥꯟꯅꯔꯛꯄꯗꯒꯤ ꯃꯗꯨꯗꯒꯤ ꯑꯃꯨꯛ ꯍꯦꯟꯗꯣꯔꯛꯇꯨꯅ ꯈꯨꯠ ꯌꯥꯎꯅꯔꯛꯂꯕꯗꯤ ꯈꯥꯝꯊꯣꯛꯅꯕ ꯁꯦꯝ ꯁꯥꯔꯒ ꯂꯩꯒꯗꯕꯅꯤ꯫ ꯐꯒꯅꯤ, ꯅꯤꯡꯊꯧ꯫ ꯃꯗꯨꯒꯤꯗꯤ ꯅꯅꯥꯏꯅ ꯆꯦꯛꯁꯤꯟ ꯊꯧꯔꯥꯡ ꯐꯖꯅ ꯂꯧꯈꯠꯆꯔꯒꯦ꯫ ꯐꯔꯦ, ꯐꯔꯦ, ꯑꯉꯝꯕ꯫ ꯑꯗꯨꯗꯤ ꯊꯣꯛꯂꯒ ꯍꯧꯔꯨꯔꯣ꯫ ꯈꯥꯕ ꯑꯃꯗꯤ ꯃꯥꯒꯤ ꯈꯣꯡꯂꯣꯏ ꯈꯔ ꯑꯗꯨꯒ ꯄꯨꯟꯅ ꯁꯅꯥ ꯀꯣꯅꯨꯡ ꯑꯗꯨꯗ ꯉꯁꯤꯁꯨ ꯂꯥꯛꯂꯝꯃꯤ꯫ ꯑꯉꯝꯕ, ꯑꯩꯈꯣꯏꯁꯤ ꯉꯟꯇꯥꯅꯁꯨ ꯂꯥꯛꯑꯦ ꯁꯅꯥ ꯀꯣꯅꯨꯡꯁꯤꯗ꯫ ꯑꯗꯨꯒ ꯍꯣꯔꯦꯟ ꯃꯤꯐꯝ ꯁꯪ ꯃꯅꯨꯡꯗ ꯑꯃꯨꯛ ꯆꯪꯕ ꯌꯥꯔꯛꯇꯗꯅ꯫ ꯍꯦꯔꯥ ꯏꯇꯥꯎ, ꯅꯪꯁꯨ ꯀꯩꯗꯧꯕꯒꯤ ꯌꯥꯔꯛꯑꯣꯏꯗꯣꯏꯅꯣ? ꯍꯣꯔꯦꯟ ꯑꯗꯨꯝ ꯆꯪꯈ꯭ꯔꯒ ꯅꯥꯀꯜꯗ ꯂꯦꯞꯄꯒ ꯂꯩꯔꯒ ꯂꯣꯏꯔꯦ ꯀꯩꯅꯣ꯫ ꯏꯇꯥꯎ ꯏꯕꯨꯡꯉꯣ ꯅꯨꯡꯁꯤꯕ, ꯉꯁꯤ ꯄꯥꯡꯊꯣꯛꯀꯗꯧꯔꯤꯕ ꯃꯤꯐꯝ ꯑꯁꯤꯗꯤ ꯑꯇꯣꯞꯄ ꯂꯩꯕꯥꯛꯀꯤ ꯅꯤꯡꯊꯧꯁꯤꯡꯒ ꯄꯨꯜꯂꯒ ꯂꯩꯕꯥꯛ ꯇꯔꯦꯠꯁꯦ ꯄꯨꯟꯁꯤꯟꯕꯒꯤ ꯃꯤꯐꯝꯅꯤ꯫ ꯂꯩꯕꯥꯛꯁꯤꯡ ꯑꯗꯨꯒꯤ ꯅꯤꯡꯊꯧꯁꯤꯡꯒꯤ ꯂꯥꯟꯃꯤ ꯈꯔꯒ ꯃꯈꯣꯏꯁꯤꯡ ꯄꯨꯟꯁꯤꯜꯂꯒ ꯂꯩꯅꯕꯗꯨꯅ ꯃꯤꯐꯝ ꯁꯪ ꯃꯅꯨꯡꯗꯣ ꯄꯤꯛ ꯊꯜꯂꯝꯃꯅꯤ꯫ ꯑꯩꯈꯣꯏꯒꯤ ꯂꯩꯐꯝ ꯂꯩꯔꯔꯣꯏꯀꯣ, ꯏꯇꯥꯎ꯫ ꯌꯥꯔꯦ, ꯅꯣꯏꯕꯨ ꯂꯦꯞꯄꯨ ꯀꯩꯗꯧꯔꯒꯦ? ꯍꯣꯔꯦꯟ ꯃꯤꯐꯝ ꯁꯪ ꯃꯅꯨꯡꯗ ꯆꯠꯄ ꯌꯥꯎꯗ꯭ꯔꯕꯁꯨ ꯑꯗꯨꯝ ꯌꯥꯅꯤꯀꯣ꯫ ꯑꯗꯨꯏ ꯁꯔꯨꯛ ꯃꯖꯥ ꯏꯕꯦꯝꯃ ꯊꯣꯏꯕꯤ ꯅꯇꯩ ꯑꯃꯨꯛ ꯑꯣꯏꯒꯗꯧꯔꯤꯕꯗꯣ ꯀꯥꯏꯗ ꯂꯩꯒꯦ? ꯂꯥꯛꯀꯦ ꯑꯃꯨꯛꯇ ꯌꯦꯡꯉꯨ꯫ ꯑꯁ, ꯑꯩꯈꯣꯏ ꯑꯉꯝꯕꯁꯤꯗꯤꯕ꯫ ꯀꯩꯅꯣ? ꯑꯩꯈꯣꯏ ꯑꯉꯝꯕꯗꯤ? ꯍꯣꯏ, ꯍꯣꯏ, ꯑꯉꯝꯕ, ꯌꯦꯡꯖꯔꯒꯦ꯫ ꯍꯩ, ꯅꯈꯣꯏꯁꯨ ꯌꯦꯡꯉꯣꯍꯦ꯫ ꯑꯉꯝꯕ, ꯃꯈꯥꯗ ꯂꯩꯔꯦ꯫ ꯃꯇꯥꯔꯣꯏ ꯑꯅꯤꯒ ꯑꯝꯇ ꯌꯦꯡꯉꯣ, ꯑꯉꯝꯕ꯫ ꯑꯣ, ꯐꯖꯗꯤ ꯐꯖꯩꯍꯦ, ꯅꯇꯩꯃꯁꯦ꯫ ꯐꯖꯗ꯭ꯔꯣ ꯅꯣꯏꯕꯣ? ꯍꯣꯏ, ꯑꯉꯝꯕ ꯐꯖꯩ꯫ ꯂꯥꯛꯑꯣ, ꯂꯥꯛꯑꯣ, ꯃꯈꯥꯗ꯫ ꯃꯈꯥꯗ ꯀꯨꯝꯊꯔꯒꯅꯦ, ꯅꯇꯩꯃꯒꯤ ꯃꯅꯥꯛꯇ ꯆꯠꯂꯁꯤ꯫ ꯉꯝꯕ, ꯁꯅꯥ ꯀꯣꯅꯨꯡ ꯉꯥꯛꯂꯤꯕ ꯂꯥꯟꯃꯤꯁꯤꯡꯅ ꯑꯃꯨꯛ ꯃꯈꯣꯏꯅ ꯇꯥꯈ꯭ꯔꯕꯗꯤ ꯏꯅꯤꯡꯊꯧꯗ ꯄꯥꯎ ꯌꯧꯈ꯭ꯔꯒ, ꯑꯉꯝꯕ, ꯊꯛꯁꯤ ꯈꯥꯁꯤ ꯌꯥꯎꯗꯦꯗꯅ ꯑꯃꯨꯛ ꯆꯩꯔꯥꯛ ꯐꯪꯇꯣꯛꯑꯔꯅꯤꯀꯣ, ꯑꯉꯝꯕ꯫ ꯃꯖꯥ ꯏꯕꯦꯝꯃ ꯊꯣꯏꯕꯤ ꯑꯃꯗꯤ ꯃꯇꯥ ꯃꯈꯣꯏ ꯑꯍꯨꯝ ꯑꯗꯨꯁꯨ ꯈꯥꯕ ꯑꯃꯗꯤ ꯃꯥꯒꯤ ꯈꯣꯡꯂꯣꯏ ꯈꯔꯗꯨꯒ ꯂꯥꯛꯂꯤꯕ ꯑꯗꯨ ꯎꯔꯝꯃꯤ꯫ ꯃꯖꯥ ꯏꯕꯦꯝꯃ ꯂꯥꯛꯏ꯫ ꯃꯖꯥ ꯏꯕꯦꯝꯃꯒꯤ ꯃꯥꯟꯖ꯫ ꯌꯥꯔꯦ ꯅꯣꯏꯁꯨ, ꯃꯥꯟꯖ ꯀꯥꯏꯅ꯫ ꯑꯩꯒꯤ ꯃꯥꯟꯖ ꯃꯍꯥꯛ ꯑꯣꯏꯗ꯭ꯔꯤꯀꯣ꯫ ꯑꯗꯣ ꯑꯣꯏꯗꯧꯔꯕ ꯅꯠꯇ꯭ꯔꯣ ꯃꯖꯥ ꯏꯕꯦꯝꯃ? ꯑꯁ, ꯏꯇꯥꯁꯤꯡꯁꯤꯗꯤ ꯄꯪꯉꯥꯡꯗ ꯉꯥꯡꯉꯤ꯫ ꯇꯥꯈꯤꯅꯤ ꯑꯃꯨꯛ ꯃꯣꯏꯅ꯫ ꯃꯖꯥ ꯏꯕꯦꯝꯃ, ꯀꯨꯏꯗꯤ ꯀꯨꯏꯃꯜꯂꯤꯀꯣ ꯏꯕꯨꯡ ꯈꯥꯕꯕꯨ ꯄꯥꯎꯈꯨꯝ ꯉꯥꯏꯍꯜꯂꯤꯁꯦ꯫ ꯌꯥꯅꯤꯡꯕ ꯂꯩꯔꯗꯤ ꯀꯣꯛ ꯌꯥꯊꯣꯛꯈꯣ, ꯁꯤꯗ ꯂꯩꯔꯦ꯫ ꯑꯁ, ꯏꯇꯥꯁꯤꯡꯁꯤꯗꯤ ꯄꯪꯉꯥꯡꯗ ꯉꯥꯡꯉꯤ꯫ ꯇꯥꯈꯤꯅꯤ ꯑꯃꯨꯛ ꯃꯣꯏꯅ꯫ ꯄꯥꯈꯠꯇꯅꯒ ꯇꯧꯏꯀꯣ ꯃꯖꯥ ꯏꯕꯦꯝꯃꯁꯦ꯫ ꯊꯣꯏꯕꯤ, ꯅꯈꯣꯏꯗꯤ ꯁꯤꯗ ꯀꯩꯗꯧꯔꯝꯃꯤꯅꯣ? ꯑꯗꯣ, ꯊꯣꯏꯕꯤꯅ ꯁ꯭ꯋꯥꯏꯗ ꯍꯪꯆꯤꯠ ꯂꯥꯡꯕꯁꯦ ꯑꯩꯁꯨ ꯌꯥꯎꯕ ꯌꯥꯒꯗ꯭ꯔꯣ? ꯃꯔꯛ ꯊꯠꯅ ꯑꯩꯈꯣꯏꯒꯤ ꯏꯕꯨꯡ ꯈꯥꯕꯅ ꯃꯖꯥ ꯏꯕꯦꯝꯃꯗ ꯃꯤꯡ ꯁꯨꯝ ꯀꯧꯕꯁꯦ ꯁꯨꯝ ꯇꯥꯕꯗ ꯅꯨꯡꯉꯥꯏꯇꯕ꯫ ꯏꯅꯤꯡꯊꯧꯅꯒ ꯇꯥꯔꯗꯤ ꯆꯩ ꯆꯥꯖꯅꯤꯀꯣ ꯏꯕꯨꯡ꯫ ꯏꯁ, ꯏꯁ, ꯑꯩꯈꯣꯏꯗꯤ ꯆꯩ ꯆꯥꯔꯣꯏꯌꯦ꯫ ꯅꯈꯣꯏꯒꯤ ꯃꯖꯥ ꯏꯕꯦꯝꯃꯅ ꯃꯤꯡ ꯀꯧꯕ ꯌꯥꯔꯣꯏ꯫ ꯑꯗꯨꯒ ꯑꯗꯨꯗꯁꯨ ꯅꯠꯇꯦ, ꯑꯩꯈꯣꯏꯗꯤ ꯅꯍꯥꯟꯋꯥꯏ ꯑꯉꯥꯡ ꯑꯣꯏꯔꯤꯉꯩ ꯃꯇꯝꯗꯒꯤꯁꯨ ꯑꯗꯨꯝ ꯀꯧꯔꯛꯄꯗꯣ꯫ ꯑꯗꯣ ꯏꯅꯤꯡꯊꯧꯒꯤ ꯃꯃꯥꯡꯗꯗꯤ ꯅꯠꯇꯦꯗꯅ ꯏꯕꯣꯛ꯫ ꯑꯗꯨ ꯑꯣꯏꯔꯁꯨ ꯑꯩꯈꯣꯏ ꯊꯣꯏꯕꯤꯅ ꯌꯥꯔꯦ꯫ ꯑꯗꯨ ꯊꯣꯏꯕꯤ, ꯁ꯭ꯋꯥꯏꯗ ꯐꯝꯗꯣꯏ ꯁꯔꯨꯛ ꯂꯩꯀꯣꯜꯗ ꯆꯠꯂꯒ ꯑꯣꯏꯅ ꯄꯨꯂꯞ ꯐꯝꯃꯨꯔꯁꯤꯕ? ꯍꯣꯏ, ꯍꯣꯏ, ꯌꯥꯏꯌꯦ ꯏꯕꯨꯡ ꯈꯥꯕ꯫ ꯑꯗꯨꯅꯁꯨ ꯍꯦꯟꯅ ꯅꯨꯡꯉꯥꯏꯔꯅꯤ꯫ ꯁ꯭ꯋꯥꯏꯗꯗꯤ ꯂꯥꯡꯕꯅꯁꯨ ꯌꯥꯗ꯭ꯔꯦ꯫ ꯑꯗꯨꯅꯁꯨ ꯐꯔꯅꯤ ꯃꯖꯥꯏꯕꯦꯝꯃ꯫ ꯑꯁꯨꯝꯅ ꯉꯥꯏꯍꯥꯛ ꯂꯩꯔꯕ ꯃꯇꯨꯡ ꯅꯤꯡꯊꯧ ꯀꯣꯏꯔꯦꯡꯅ ꯂꯨꯆꯤꯡꯂꯗꯨꯅ ꯃꯥꯒꯤ ꯃꯤꯐꯝꯁꯪ ꯃꯅꯨꯡꯗ ꯑꯇꯣꯞꯄ ꯂꯩꯕꯥꯛ ꯇꯔꯨꯛꯀꯤ ꯅꯤꯡꯊꯧꯁꯤꯡ ꯑꯗꯨꯒ ꯄꯨꯟꯅ ꯍꯧꯖꯤꯛꯇꯤ ꯂꯩꯕꯥꯛ ꯇꯔꯦꯠ ꯄꯨꯟꯁꯤꯟꯕꯒꯤ ꯊꯧꯔꯝ ꯑꯗꯨ ꯍꯧꯅꯕꯒꯤꯗꯃꯛ ꯇꯧꯔꯝꯃꯤ꯫ ꯍꯧꯖꯤꯛꯇꯤ ꯂꯣꯏꯅ ꯁꯨꯅ ꯄꯨꯜꯂꯕꯅꯤꯅ ꯉꯁꯤꯒꯤ ꯂꯩꯕꯥꯛ ꯄꯨꯟꯁꯤꯟꯕꯒꯤ ꯊꯧꯔꯝ ꯑꯁꯦ ꯍꯧꯔꯁꯤ꯫ ꯑꯩꯒꯤ ꯁꯅꯥ ꯀꯣꯅꯨꯡꯗ ꯂꯦꯡꯕꯤꯔꯛꯂꯤꯕ ꯅꯨꯡꯁꯤꯖꯔꯕ ꯏꯇꯥꯎ ꯅꯤꯡꯊꯧꯁꯤꯡ, ꯑꯗꯨꯒ ꯊꯧꯔꯝ ꯑꯁꯤꯕꯨ ꯄꯥꯡꯊꯣꯛꯅꯕ ꯍꯥꯏꯕꯤꯔꯛꯂꯤꯕ ꯏꯇꯥꯎ ꯅꯤꯡꯊꯧ ꯊꯣꯉꯝꯕ, ꯅꯍꯥꯛꯅ ꯉꯁꯤꯒꯤ ꯊꯧꯔꯝ ꯑꯁꯤꯕꯨ ꯍꯥꯟꯅ ꯍꯧꯗꯣꯛꯄꯤꯅꯕ ꯍꯥꯏꯖꯔꯤ꯫ ꯐꯒꯅꯤ, ꯏꯇꯥꯎ ꯅꯤꯡꯊꯧ꯫ ꯉꯁꯤ ꯑꯅꯤꯔꯛ ꯁꯨꯕ ꯑꯣꯏꯅ ꯑꯩꯈꯣꯏꯒꯤ ꯁꯛꯁꯨ ꯂꯥꯏꯅꯤꯡ ꯂꯥꯏꯁꯣꯟ ꯃꯥꯟꯅꯔꯕ ꯂꯩꯕꯥꯛ ꯇꯔꯦꯠ ꯑꯁꯤ ꯄꯨꯟꯁꯤꯟꯅꯕ ꯍꯥꯏꯗꯨꯅ ꯑꯩꯅ ꯑꯩꯈꯣꯏꯒꯤ ꯏꯇꯥꯎ ꯅꯤꯡꯊꯧ ꯀꯣꯏꯔꯦꯡꯗ ꯃꯥꯒꯤ ꯁꯅꯥ ꯀꯣꯅꯨꯡ ꯑꯁꯤꯗ ꯄꯥꯡꯊꯣꯛꯍꯟꯕꯅꯤ꯫ ꯊꯣꯉꯝꯕꯅ ꯑꯁꯨꯝꯅ ꯍꯥꯏꯔꯛꯄ ꯑꯁꯤꯗ ꯃꯕꯨꯛ ꯐꯠꯇꯕ ꯂꯣꯏꯂꯝ ꯂꯩꯕꯥꯛꯀꯤ ꯅꯤꯡꯊꯧ ꯑꯀꯨ ꯑꯃꯗꯤ ꯂꯩꯁꯦꯝꯂꯝ ꯂꯩꯕꯥꯛꯀꯤ ꯅꯤꯡꯊꯧ ꯀꯦꯡꯕ, ꯃꯈꯣꯏ ꯑꯅꯤ ꯁꯥꯎꯅꯤꯡꯕꯅ ꯂꯣꯏꯔꯝꯃꯤ꯫ ꯏꯇꯥꯎ, ꯏꯇꯥꯎ ꯅꯤꯡꯊꯧ, ꯑꯩꯅ ꯈꯜꯂꯝꯕꯗꯨ ꯆꯨꯝꯃꯤꯅꯦ꯫ ꯃꯁꯤ ꯑꯩꯈꯣꯏꯅ ꯌꯥꯗ꯭ꯔꯦ ꯈꯪꯅ ꯈꯪꯅ ꯀꯣꯛ ꯁꯥꯟꯅꯔꯒ ꯑꯩꯈꯣꯏ ꯑꯅꯤꯕꯨ ꯀꯧꯔꯛꯑꯒ ꯂꯩꯕꯥꯛ ꯄꯨꯟꯁꯤꯟꯅꯕ ꯇꯧꯔꯤꯕꯅꯦꯕꯁꯦ꯫ ꯃꯥꯅꯦ ꯏꯇꯥꯎ, ꯏꯇꯥꯎ ꯀꯦꯡꯕꯅ ꯍꯥꯏꯔꯤꯕꯗꯨ ꯌꯥꯝꯅ ꯆꯨꯝꯃꯤ꯫ ꯅꯝꯐꯨꯗ ꯑꯩꯈꯣꯏꯕꯨ ꯄꯨꯟꯁꯤꯟꯅꯕ ꯇꯧꯔꯛꯂꯤꯕꯅꯤ꯫ ꯑꯩꯈꯣꯏꯗꯤ ꯅꯤꯡꯊꯧ ꯀꯣꯏꯔꯦꯡꯅ ꯀꯧꯔꯛꯂꯦ ꯍꯥꯏꯗꯨꯅ ꯂꯥꯛꯂꯔꯣꯏꯒꯦ ꯇꯧꯔꯝꯕꯅꯤꯗ꯫ ꯑꯗꯨꯕꯨ ꯅꯤꯡꯊꯧ ꯀꯣꯏꯔꯦꯡꯒ ꯑꯩꯈꯣꯏꯒ ꯌꯥꯅꯕ ꯑꯃ ꯂꯩꯈꯤꯕꯅ ꯀꯥꯏꯈꯤꯒꯗ꯭ꯔꯥ ꯈꯜꯂꯗꯨꯅ ꯂꯥꯛꯂꯤꯕꯅꯤ꯫ ꯑꯗꯨꯒꯗꯤ ꯃꯔꯨ ꯑꯣꯏꯕ ꯃꯀꯣꯛꯇꯤ ꯅꯤꯡꯊꯧ ꯊꯣꯉꯝꯕꯅ ꯄꯨꯝꯅꯃꯛ ꯁꯤꯟꯕ ꯑꯣꯏꯔꯝꯂꯦꯗꯅ꯫ ꯑꯗꯨꯗꯤ ꯀꯔꯤꯕꯨ ꯀꯥꯟꯅꯅꯤ ꯏꯇꯥꯎ? ꯍꯧꯒꯠꯂꯒ ꯑꯣꯏꯅ ꯆꯠꯈ꯭ꯔꯁꯤꯔꯥ? ꯏꯇꯥꯎ ꯀꯦꯡꯕ, ꯏꯇꯥꯎꯒꯤ ꯋꯥꯐꯝꯗꯨ ꯌꯥꯕꯕꯨꯗꯤ ꯌꯥꯏ, ꯑꯗꯨꯕꯨ ꯃꯑꯣꯡ ꯉꯥꯏꯍꯥꯛꯇꯪꯗꯤ ꯌꯦꯡꯈꯤꯁꯤ꯫ ꯍꯧꯖꯤꯛ ꯑꯩꯈꯣꯏ ꯑꯅꯤꯅ ꯐꯠ ꯍꯧꯒꯠꯂꯒ ꯆꯠꯈꯤꯕ ꯍꯥꯏꯕꯁꯦ, ꯑꯩꯈꯣꯏ ꯑꯅꯤꯕꯨ ꯂꯩꯔꯤꯕ ꯅꯤꯡꯊꯧꯁꯤꯡ ꯑꯃꯗꯤ ꯐꯝꯅꯥꯏꯕ ꯈꯔ ꯑꯁꯤꯅ ꯍꯟꯊꯅ ꯈꯟꯈꯤꯒꯅꯤ꯫ ꯑꯗꯨꯒ ꯃꯗꯨꯗꯒꯤ ꯑꯃꯨꯛꯁꯨ ꯍꯦꯟꯗꯣꯔꯛꯇꯅ ꯃꯤꯆꯝ ꯃꯤꯌꯥꯝꯁꯤꯡ ꯑꯁꯤꯅ ꯊꯤꯅ ꯊꯤꯅ ꯉꯥꯡꯅꯔꯛꯀꯅꯤ ꯑꯩꯈꯣꯏ ꯑꯅꯤꯕꯨ꯫ ꯏꯇꯥꯎ ꯅꯤꯡꯊꯧꯅ ꯍꯥꯏꯔꯤꯕ ꯋꯥꯗꯣ ꯆꯨꯝ꯫ ꯑꯗꯨꯗꯤ ꯅꯤꯡꯊꯧ ꯊꯣꯉꯝꯕꯅ ꯃꯈꯥ ꯇꯥꯅ ꯀꯔꯤ ꯍꯥꯏꯔꯛꯀꯦ ꯍꯥꯏꯕꯗꯣ ꯌꯦꯡꯉꯁꯤ, ꯏꯇꯥꯎ꯫ ꯑꯩꯅꯁꯨ ꯃꯃꯥꯡꯗ ꯍꯧꯗꯣꯛꯈ꯭ꯔꯕꯗꯨꯅꯤ꯫ ꯑꯩꯈꯣꯏꯒꯤ ꯂꯩꯕꯥꯛ ꯇꯔꯦꯠ ꯑꯁꯤꯕꯨ ꯄꯨꯟꯁꯤꯜꯂꯒ ꯑꯀꯟꯕ ꯈꯨꯀꯟ ꯄꯥꯡꯒꯟꯕ ꯂꯩꯕꯥꯛ ꯑꯆꯧꯕ ꯑꯃ ꯁꯦꯝꯒꯠꯁꯤ꯫ ꯑꯇꯣꯞꯄ ꯂꯩꯕꯥꯛ ꯑꯆꯧꯕꯁꯤꯡꯅ ꯈꯨꯗꯨꯝ ꯆꯟꯁꯤꯜꯂꯛꯄ ꯉꯝꯗꯅꯕ꯫ ꯑꯗꯨꯒ ꯂꯩꯕꯥꯛ ꯀꯌꯥ ꯑꯃꯁꯨ ꯑꯩꯈꯣꯏꯅ ꯂꯥꯟ ꯇꯥꯁꯤꯜꯂꯒ ꯂꯧꯁꯤꯜꯂꯕ ꯃꯇꯨꯡ, ꯆꯍꯤ ꯈꯨꯗꯤꯡꯒꯤ ꯑꯩꯈꯣꯏꯒꯤ ꯂꯩꯕꯥꯛꯇ ꯂꯣꯏꯄꯣꯠ ꯀꯥꯍꯜꯂꯒ, ꯂꯣꯏꯄꯣꯠꯁꯤꯡ ꯑꯗꯨꯅ ꯀꯔꯤ ꯀꯔꯤꯒꯨꯝꯕ ꯈꯔ ꯇꯧꯔꯒ ꯆꯥꯎꯈꯠꯅꯅꯕ ꯍꯣꯠꯅꯁꯤ ꯍꯥꯏꯗꯨꯅ꯫ ꯑꯩꯒꯤ ꯋꯥꯁꯤꯗ ꯀꯔꯤ ꯑꯄꯥꯝ ꯄꯥꯝꯗ ꯐꯣꯡꯗꯣꯛꯄꯤꯔꯛꯑꯣ, ꯏꯇꯥꯎ ꯅꯤꯡꯊꯧꯁꯤꯡ꯫ ꯅꯤꯡꯊꯧ ꯃꯔꯤ ꯑꯃꯗꯤ ꯊꯣꯉꯝꯕꯒꯤ ꯋꯥꯁꯤꯗ ꯍꯣꯏ ꯍꯥꯏꯗꯨꯅ ꯌꯥꯅꯔꯛꯂꯝꯃꯤ꯫ ꯑꯗꯨꯕꯨ ꯅꯤꯡꯊꯧ ꯋꯥꯀꯨ ꯑꯃꯗꯤ ꯅꯤꯡꯊꯧ ꯀꯦꯡꯕ, ꯃꯈꯣꯏ ꯑꯅꯤꯗꯤ ꯃꯥꯏꯊꯣꯡ ꯑꯗꯨ ꯁꯥꯎꯔꯤ ꯁꯥꯎꯔꯤ ꯇꯧꯔꯒ ꯈꯨꯝꯃꯛꯇꯕꯤ ꯂꯩꯔꯝꯃꯤ꯫ ꯃꯈꯣꯏ ꯑꯅꯤ ꯍꯣꯏꯅꯤ ꯃꯥꯏꯅꯤ ꯈꯨꯝꯃꯛꯇ꯭ꯔꯕ ꯑꯗꯨꯗ ꯊꯣꯉꯝꯕꯅ ꯑꯁꯨꯝꯅ ꯍꯪꯉꯛꯂꯝꯃꯤ꯫ ꯏꯇꯥꯎ ꯅꯤꯡꯊꯧ ꯑꯅꯤꯗꯤ ꯇꯨꯃꯤꯟꯅ ꯂꯩꯔꯤꯕ ꯑꯁꯤꯕꯨ ꯀꯩꯗꯧꯔꯒꯦ? ꯃꯌꯥꯝꯅ ꯈꯨꯝꯅꯔꯛꯂꯤꯕ ꯑꯁꯤ ꯍꯣꯏꯅꯤ ꯃꯥꯏꯅꯤ ꯋꯥꯍꯩ ꯑꯃꯠꯇ ꯑꯣꯏꯔꯁꯨ ꯈꯨꯝꯃꯛꯎ ꯍꯥꯏꯔꯛꯎꯗꯅ ꯏꯇꯥꯎ꯫ ꯏꯇꯥꯎ ꯅꯤꯡꯊꯧ ꯊꯣꯉꯝꯕ, ꯑꯩ ꯑꯃꯗꯤ ꯏꯇꯥꯎ ꯅꯤꯡꯊꯧ ꯀꯦꯡꯕ, ꯑꯩꯈꯣꯏ ꯑꯅꯤꯗꯤ ꯃꯃꯥꯡꯒꯤ ꯋꯥ ꯍꯧꯗꯣꯛꯄꯗ ꯄꯨꯟꯈꯤꯕꯗꯁꯨ ꯍꯥꯏꯖꯈ꯭ꯔꯕꯗꯨꯅꯤ, ꯑꯩꯈꯣꯏꯗꯤ ꯌꯥꯕ ꯉꯝꯖꯔꯣꯏ ꯍꯥꯏꯗꯨꯅ꯫ ꯑꯗꯣ ꯏꯇꯥꯎ, ꯋꯥꯈꯜ ꯃꯨꯟꯅ ꯈꯟꯊꯔꯒ ꯋꯥꯗꯣ ꯍꯥꯏꯔꯛꯎ꯫ ꯍꯌꯦꯡ ꯃꯇꯝ ꯑꯃꯗ ꯅꯤꯡꯉꯝꯂꯛꯇꯕ ꯌꯥꯎꯔꯛꯀꯅꯤꯗꯣ꯫ ꯀꯔꯤꯕꯨ ꯑꯃꯨꯛ ꯅꯤꯡꯉꯝꯗꯕ ꯐꯥꯎꯔꯛꯀꯗꯧꯔꯤꯕꯅꯣ ꯏꯇꯥꯎ ꯅꯤꯡꯊꯧ? ꯑꯩꯈꯣꯏꯗꯤ ꯂꯩꯕꯥꯛ ꯇꯔꯦꯠ ꯄꯨꯟꯁꯤꯟꯕꯒꯤ ꯃꯇꯥꯡ ꯑꯁꯦ ꯑꯩꯈꯣꯏ ꯂꯩꯕꯥꯛ ꯑꯅꯤꯗꯤ ꯌꯥꯎꯖꯔꯔꯣꯏꯒꯦ꯫ ꯁꯥꯏꯂꯝ ꯂꯩꯕꯥꯛꯀꯤ ꯅꯤꯡꯊꯧ ꯁꯛꯍꯦꯟ ꯁꯅꯥ ꯃꯔꯛ ꯊꯠꯅ ꯋꯥ ꯉꯥꯡꯁꯤꯜꯂꯛꯂꯝꯃꯤ꯫ ꯏꯇꯥꯎ ꯅꯤꯡꯊꯧ ꯀꯦꯡꯕ, ꯅꯤꯡꯊꯧ ꯑꯀꯨ, ꯅꯈꯣꯏ ꯑꯅꯤꯒꯤ ꯋꯥꯈꯜ ꯑꯗꯨ ꯇꯔꯦꯠ ꯇꯔꯥ ꯊꯣꯛꯅ ꯐꯖꯅ ꯃꯨꯟꯅ ꯈꯟꯕꯤꯌꯨ꯫ ꯍꯌꯦꯡ ꯂꯩꯕꯥꯛ ꯇꯔꯦꯠ ꯑꯁꯤ ꯄꯨꯟꯁꯤꯜꯂꯒ ꯂꯩꯍꯧꯕ ꯑꯁꯤꯅ ꯅꯈꯣꯏ ꯅꯈꯣꯏꯒꯤ ꯂꯩꯕꯥꯛ ꯑꯗꯣ ꯁꯥꯐꯒꯅꯤꯗꯣ꯫ ꯀꯔꯤꯕꯨ ꯁꯥꯐꯒꯗꯧꯔꯤꯕꯅꯣ? ꯍꯌꯦꯡ ꯀꯔꯤꯒꯨꯝꯕ ꯄꯨꯟꯁꯤꯜꯂꯕ ꯃꯇꯨꯡ ꯑꯆꯧꯕ ꯁꯅꯥ ꯀꯣꯅꯨꯡ ꯑꯃ ꯁꯦꯝꯂꯗꯕ ꯌꯥꯔꯣꯏ꯫ ꯑꯗꯨꯒ ꯅꯤꯡꯊꯧ ꯃꯌꯥꯝꯁꯤꯡ ꯑꯁꯤꯒꯤ ꯃꯊꯛꯇ ꯅꯤꯡꯊꯧ ꯑꯆꯧꯕ ꯑꯃ ꯊꯝꯗꯕꯁꯨ ꯌꯥꯔꯣꯏ꯫ ꯏꯇꯥꯎ ꯅꯤꯡꯊꯧ, ꯇꯁꯦꯡꯅ ꯑꯩꯗꯤ ꯃꯤꯒꯤ ꯃꯈꯥꯗ ꯅꯤꯡꯊꯧ ꯃꯆꯥ ꯑꯣꯏꯅ ꯂꯩꯕ ꯑꯁꯦ ꯃꯗꯨꯗꯤ ꯄꯥꯝꯖꯗꯦ꯫ ꯏꯁꯥ ꯏꯇꯣꯝꯇ ꯏꯔꯣꯝꯗꯣꯝ ꯑꯣꯏꯅ ꯍꯥꯏꯅ ꯍꯨꯝꯅ ꯅꯤꯡꯇꯝꯅ ꯅꯤꯡꯊꯧ ꯑꯣꯏꯅ ꯑꯗꯨꯃꯛ ꯂꯩꯖꯒꯦ꯫ ꯑꯩꯍꯥꯛ ꯑꯃꯗꯤ ꯏꯇꯥꯎ ꯑꯀꯨ ꯌꯥꯎꯅ ꯌꯥꯎꯖꯔꯔꯣꯏ꯫ ꯑꯩꯁꯨ ꯏꯇꯥꯎ ꯅꯤꯡꯊꯧ ꯀꯦꯡꯕꯅ ꯍꯥꯏꯔꯤꯕꯁꯦ ꯑꯩꯒꯤꯁꯨ ꯑꯄꯥꯝꯕꯅꯤ꯫ ꯑꯗꯨꯅ ꯏꯕꯥꯅꯤꯒꯤꯗꯤ ꯃꯤꯐꯝ ꯑꯁꯤ ꯂꯣꯏꯁꯤꯜꯂꯒꯦ꯫ ꯏꯇꯥꯎ ꯅꯤꯡꯊꯧ ꯑꯅꯤ, ꯑꯩꯈꯣꯏꯒꯤ ꯂꯩꯕꯥꯛ ꯇꯔꯦꯠ ꯑꯁꯤꯕꯨ ꯄꯨꯟꯁꯤꯟꯕꯗ ꯌꯥꯎꯗ꯭ꯔꯕꯗꯤ ꯑꯩꯈꯣꯏꯒꯤ ꯂꯩꯕꯥꯛ ꯑꯍꯨꯝ ꯌꯥꯅꯈꯤꯕ ꯂꯩꯕꯥꯛ ꯑꯃꯗ ꯑꯇꯣꯞꯄ ꯂꯩꯕꯥꯛꯅ ꯂꯥꯟ ꯇꯥꯁꯤꯜꯂꯛꯄ ꯃꯇꯝꯗ ꯂꯥꯟꯒꯤ ꯃꯇꯦꯡ ꯄꯥꯡꯅꯕ ꯍꯥꯏꯅ ꯌꯥꯅꯈꯤꯕ ꯈꯨꯗꯛ ꯑꯁꯤꯗ, ꯃꯤꯀꯨꯞ ꯑꯁꯤꯗ ꯍꯟꯗꯣꯛꯅꯔꯁꯤ꯫ ꯑꯩꯍꯥꯛꯄꯨ ꯋꯥꯔꯧꯕꯤꯒꯅꯨ꯫ ꯀꯩꯁꯨ ꯀꯥꯏꯗꯦ, ꯏꯇꯥꯎ ꯅꯤꯡꯊꯧ, ꯏꯇꯥꯎ ꯀꯣꯏꯔꯦ꯫ ꯋꯥꯐꯝ ꯑꯗꯨ ꯍꯟꯗꯣꯛꯅꯔꯕꯁꯨ꯫ ꯐꯔꯦ, ꯐꯔꯦ꯫ ꯅꯈꯣꯏ ꯑꯅꯤꯒꯤ ꯋꯥꯈꯜꯅꯕꯨ ꯑꯗꯨ ꯌꯧꯈ꯭ꯔꯕꯅꯤ꯫ ꯑꯗꯨꯒ ꯍꯌꯦꯡ ꯃꯇꯝ ꯑꯃꯗ ꯅꯈꯣꯏ ꯑꯅꯤꯒꯤ ꯋꯥꯗꯤ ꯑꯩꯍꯥꯛꯅ ꯇꯥꯒꯅꯤ ꯈꯜꯂꯨꯅꯨ꯫ ꯑꯩꯅ ꯑꯃꯨꯛꯀꯁꯨ ꯍꯥꯏꯔꯤ, ꯏꯇꯥꯎ ꯅꯤꯡꯊꯧ ꯑꯀꯨ, ꯅꯤꯡꯊꯧ ꯀꯦꯡꯕ, ꯇꯣꯈꯥꯏꯅ ꯂꯩꯕꯒꯤ ꯋꯥꯈꯜ ꯑꯗꯨ ꯊꯥꯗꯣꯛ꯫ ꯃꯗꯨꯅ ꯅꯈꯣꯏ ꯑꯅꯤꯒꯤ ꯃꯤꯆꯪꯗ ꯀꯅꯥꯅꯁꯨ ꯂꯩꯕꯤꯔꯣꯏ꯫ ꯑꯗꯨꯅ ꯌꯥꯔꯒꯗꯤ ꯉꯁꯤꯒꯤ ꯂꯩꯕꯥꯛ ꯇꯔꯦꯠꯀꯤ ꯄꯨꯟꯁꯤꯟꯕꯒꯤ ꯈꯨꯌꯦꯛ ꯄꯤꯅꯕ ꯑꯁꯤꯗ ꯌꯥꯎꯍꯧꯔꯁꯤ꯫ ꯍꯦꯔꯥ, ꯏꯇꯥꯎ ꯊꯧꯉꯝꯕꯒꯤ ꯋꯥꯐꯝ ꯑꯁꯤꯗꯤ ꯑꯩꯈꯣꯏ ꯑꯅꯤ ꯑꯁꯤꯕꯨ ꯅꯝꯐꯨꯗ ꯈꯨꯌꯦꯛ ꯄꯤꯅꯕ ꯑꯁꯤꯗ ꯍꯦꯛꯇ ꯌꯥꯎꯍꯟꯕꯒꯤ ꯃꯑꯣꯡꯅꯤꯅꯦ꯫ ꯃꯗꯨꯗꯤ ꯇꯧꯅꯔꯣꯏꯁꯤ꯫ ꯈꯨꯠ ꯌꯥꯎꯅꯔꯛꯀꯅꯤꯀꯣ ꯏꯇꯥꯎ꯫ ꯑꯗꯨꯝꯅ ꯇꯧꯔꯛꯀꯅꯨ꯫ ꯍꯣꯏꯅꯦ, ꯑꯩꯈꯣꯏ ꯑꯅꯤꯅ ꯄꯥꯝꯗ꯭ꯔꯦ꯫ ꯂꯩꯕꯥꯛ ꯇꯔꯦꯠ ꯄꯨꯟꯁꯤꯟꯕꯁꯤ ꯍꯟꯖꯟ ꯍꯟꯖꯟ ꯍꯥꯏꯔ ꯐꯥꯎꯕꯗ ꯅꯝꯐꯨꯗ ꯌꯥꯎꯍꯟꯅꯕ ꯇꯧꯔꯤꯕ ꯑꯁꯦ ꯏꯕꯥꯅꯤꯕꯨ ꯎꯁꯤꯠꯇꯕꯅꯤ꯫ ꯅꯤꯡꯊꯧ ꯑꯅꯤꯒꯤ ꯋꯥꯁꯤꯗꯤ ꯑꯃꯔꯣꯝꯗ ꯆꯠꯈ꯭ꯔꯦ꯫ ꯑꯩꯈꯣꯏꯅ ꯍꯥꯏꯔꯤꯕ ꯋꯥꯁꯦ ꯒ꯭ꯌꯥꯟ ꯏꯇꯥ ꯇꯥꯗꯕ꯭ꯔꯥ ꯀꯩꯅꯣꯝꯃ ꯇꯧꯔꯦ꯫ ꯋꯥ ꯌꯥꯝ ꯉꯥꯡꯅꯗꯅ ꯀꯥꯟꯅꯗꯦ꯫ ꯌꯥꯔꯒꯗꯤ ꯑꯩꯈꯣꯏꯕꯨ ꯋꯥꯔꯧꯕꯤꯔꯅꯨ꯫ ꯏꯇꯥꯎ ꯅꯤꯡꯊꯧꯁꯤ, ꯑꯩꯈꯣꯏ ꯑꯅꯤ ꯃꯤꯐꯝꯁꯪ ꯑꯁꯤꯗꯒꯤ ꯍꯋꯥꯏꯖꯈ꯭ꯔꯒꯦ ꯈꯨꯗꯛ ꯑꯁꯤꯗ꯫ ꯐꯅ ꯌꯥꯅꯤꯡꯗꯕ ꯂꯩꯔꯁꯨ ꯃꯤꯐꯝ ꯑꯁꯤ ꯂꯣꯏꯕ ꯐꯥꯎꯕꯗꯤ ꯌꯥꯎꯕꯤꯈꯣ꯫ ꯂꯣꯏꯕ ꯐꯥꯎꯕ ꯌꯥꯎꯔꯒ ꯑꯩꯈꯣꯏ ꯑꯅꯤꯕꯨ ꯅꯝꯐꯨꯗ ꯅꯈꯣꯏꯅ ꯈꯨꯌꯦꯛ ꯄꯤꯅꯕꯗ ꯌꯥꯎꯍꯟꯒꯦ, ꯃꯁꯤ ꯅꯠꯇ꯭ꯔꯣ? ꯀꯥꯟꯅꯗꯦ꯫ ꯏꯇꯥꯎ, ꯍꯧꯒꯠꯂꯣ꯫ ꯃꯐꯝ ꯑꯁꯤꯗꯒꯤ ꯊꯨꯅꯃꯛ ꯊꯣꯛꯈ꯭ꯔꯁꯤ꯫ ꯃꯗꯨꯅ ꯐꯔꯅꯤ꯫ ꯋꯥ ꯁꯨꯝ ꯉꯥꯡꯅꯔꯒ ꯂꯩꯕꯅ ꯀꯥꯟꯅꯔꯔꯣꯏ꯫ ꯌꯥꯝꯅ ꯎꯁꯤꯠꯇꯦꯅꯦ ꯑꯅꯤꯁꯦ꯫ ꯃꯤꯐꯝ ꯑꯁꯤꯕꯨ ꯎꯁꯤꯠꯇꯅ ꯍꯧꯒꯠꯂꯒ ꯆꯠꯄ꯫ ꯂꯥꯟꯃꯤꯁꯤꯡ, ꯃꯈꯣꯏ ꯑꯃꯇ ꯊꯣꯛꯍꯟꯈꯤꯕ ꯌꯥꯔꯣꯏ꯫ ꯂꯣꯏꯅ ꯐꯥꯖꯤꯜꯂꯨ꯫ ꯊꯣꯡꯉꯝꯕꯒꯤ ꯂꯥꯟꯃꯤꯁꯤꯡ ꯑꯗꯨꯅ ꯃꯃꯥꯡ ꯊꯥꯔꯒ, ꯑꯇꯩ ꯅꯤꯡꯊꯧꯁꯤꯡꯒꯤ ꯂꯥꯟꯃꯤꯁꯤꯡꯅ ꯇꯨꯡꯗ ꯊꯪꯉꯒ, ꯅꯤꯡꯊꯧ ꯑꯀꯨ, ꯅꯤꯡꯊꯧ ꯀꯦꯡꯕ ꯑꯃꯗꯤ ꯃꯣꯏꯒꯤ ꯂꯥꯟꯃꯤꯁꯤꯡ ꯑꯗꯨꯁꯨ ꯑꯁꯨꯝꯅ ꯊꯠꯆꯜꯂꯛꯄ ꯑꯁꯤꯗ ꯃꯁꯥ ꯃꯁꯥꯒꯤ ꯈꯨꯠꯁꯨ ꯊꯥꯡꯆꯥꯡꯁꯤꯡ ꯑꯗꯨ ꯁꯠꯇꯣꯛꯅꯔꯛꯂꯝꯃꯤ꯫ ꯍꯦ, ꯅꯈꯣꯏ ꯑꯩꯈꯣꯏꯒꯤ ꯂꯝꯕꯤ ꯊꯥꯗꯣꯛꯎ꯫ ꯊꯨꯅꯃꯛ ꯊꯥꯗꯣꯛꯎ꯫ ꯅꯠꯇ꯭ꯔꯕꯗꯤ ꯃꯐꯝ ꯑꯁꯤꯗ ꯏꯃꯨ ꯅꯥꯏꯃꯨ ꯇꯥꯅꯕ ꯁꯣꯏꯔꯣꯏ꯫ ꯅꯤꯡꯊꯧ ꯊꯣꯡꯉꯝꯕ, ꯅꯍꯥꯛꯅ ꯇꯧꯔꯤꯕ ꯊꯕꯛꯁꯤ ꯌꯥꯝꯅ ꯍꯦꯟꯃꯜꯂꯤ꯫ ꯊꯨꯅ ꯑꯩꯈꯣꯏꯒꯤ ꯂꯝꯕꯤ ꯊꯥꯗꯣꯛꯎ꯫ ꯅꯠꯇ꯭ꯔꯕꯗꯤ꯫ ꯉꯥꯏꯈꯣ, ꯉꯥꯏꯈꯣ, ꯉꯥꯏꯈꯣ꯫ ꯃꯥꯏꯀꯩ ꯑꯅꯤꯃꯛ ꯑꯃꯠꯇ ꯑꯁꯥꯎ ꯄꯔꯩ ꯅꯦꯝꯊꯕꯤꯈꯣ꯫ ꯈꯨꯠꯇ ꯄꯥꯏꯅꯔꯤꯕ ꯈꯨꯠꯁꯨ ꯊꯥꯡꯆꯥꯡꯁꯤꯡ ꯑꯗꯣ ꯑꯃꯨꯛꯇ ꯍꯥꯟꯅ ꯌꯦꯞꯁꯤꯟꯕꯤꯈꯣ꯫ ꯑꯃꯨꯛꯇ ꯇꯞꯊꯕꯤꯌꯨ꯫ ꯏꯇꯥꯎ ꯅꯤꯡꯊꯧ ꯊꯣꯡꯉꯝꯕ, ꯅꯍꯥꯛꯁꯨ ꯑꯁꯥꯎꯕ ꯑꯗꯨꯕꯨ ꯑꯃꯨꯛꯇ ꯐꯥꯊꯕꯤꯌꯨ, ꯀꯩꯗꯧꯕꯒꯦꯅꯦ? ꯑꯗꯨꯒ ꯀꯔꯤ ꯀꯔꯤꯅ ꯐꯒꯗꯕꯗꯨ ꯈꯟꯅꯔꯁꯤꯅꯦ, ꯏꯇꯥꯎ꯫